ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯖꯌꯁ꯭ꯔꯤ ꯀꯩꯅꯧꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯐꯨꯡꯒꯥꯋꯥꯔꯤ ꯑꯁꯤꯒꯤ ꯃꯃꯤꯡꯅ ꯁꯅꯥꯒꯤ ꯁꯤꯡꯖꯪ꯫ ꯍꯧꯖꯤꯛ ꯋꯥꯔꯤ ꯑꯁꯤ ꯃꯌꯥꯝꯗ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯁꯤꯡ ꯆꯟꯕ ꯅꯨꯄꯥ ꯑꯃꯈꯛ ꯂꯩꯔꯝꯃꯤ꯫ ꯃꯍꯥꯛ ꯌꯥꯝꯅ ꯂꯥꯏꯔꯕ ꯃꯤ ꯑꯃꯁꯨ ꯑꯣꯏꯔꯝꯃꯤ꯫ ꯖꯪꯒꯜꯗꯒꯤ ꯁꯤꯡ ꯆꯜꯂꯨꯔꯒ ꯃꯗꯨꯗꯒꯤ ꯐꯪꯂꯛꯄ ꯄꯩꯁꯥꯗꯨꯅ ꯃꯃꯥ ꯃꯄꯥ ꯅꯨꯄꯤ ꯃꯆꯥ ꯃꯁꯨ ꯊꯥꯛꯂꯝꯃꯤ꯫ ꯃꯍꯥꯛ ꯂꯥꯏꯔꯖꯔꯕꯁꯨ ꯃꯤꯒꯤ ꯃꯔꯜꯕꯨꯗꯤ ꯈꯛ ꯀꯜꯂꯛꯎꯗꯦ꯫ ꯃꯍꯥꯛꯀꯤ ꯍꯨꯃꯥꯡ ꯃꯃꯜꯅ ꯇꯥꯜꯂꯛꯄ ꯂꯟ ꯈꯔꯗꯨꯅ ꯃꯁꯥꯒꯤ ꯑꯁꯦꯡꯕ ꯂꯟꯅꯤ ꯍꯥꯏꯅ ꯈꯟꯖꯕ ꯃꯤꯁꯛꯅꯤ꯫ ꯑꯁꯨꯝ ꯇꯧꯗꯨꯅ ꯅꯨꯄꯥ ꯑꯁꯤ ꯅꯨꯡꯇꯤꯒꯤ ꯖꯪꯒꯜꯗ ꯆꯠꯇꯨꯅ ꯁꯤꯡ ꯆꯟꯕ ꯆꯠꯂꯝꯃꯤ꯫ ꯅꯣꯡꯃꯗꯤ ꯅꯨꯄꯥ ꯑꯁꯤꯅ ꯁꯤꯡ ꯆꯟꯕ ꯆꯠꯄ ꯃꯇꯝꯗ ꯐꯖꯈ꯭ꯔꯕ ꯎꯖꯥꯎ ꯑꯃꯈꯛ ꯊꯦꯡꯅꯈꯤ꯫ ꯃꯗꯨꯕꯨ ꯌꯥꯜꯂꯒꯦ ꯈꯜꯂꯗꯨꯅ ꯂꯝꯗꯝ ꯑꯗꯨꯕꯨ ꯀꯣꯜꯂꯤꯕ ꯂꯥꯏ ꯑꯗꯨꯕꯨ ꯈꯨꯔꯨꯝꯂꯒ ꯎꯖꯥꯎ ꯑꯗꯨꯕꯨ ꯌꯥꯟꯕ ꯍꯧꯔꯛꯈꯤ꯫ ꯅꯨꯄꯥ ꯑꯗꯨꯅ ꯁꯤꯡꯖꯪ ꯑꯗꯨ ꯁꯥꯐꯨ ꯀꯟꯅ ꯀꯟꯅ ꯎꯖꯥꯎ ꯑꯗꯨꯗ ꯌꯥꯟꯕ ꯃꯇꯝꯗ ꯃꯍꯥꯛꯅ ꯄꯥꯏꯔꯤꯕ ꯁꯤꯡꯖꯪ ꯑꯗꯨ ꯃꯈꯣꯛ ꯀꯣꯝꯗꯨꯅ ꯁꯤꯡꯖꯪ ꯑꯗꯨ ꯄꯥꯏꯊꯣꯛꯈꯤꯗꯨꯅ ꯏꯁꯤꯡꯗ ꯇꯥꯁꯤꯟꯈꯤ꯫ ꯅꯨꯄꯥ ꯑꯗꯨ ꯎꯄꯥꯏ ꯂꯩꯇꯅ ꯏꯁꯤꯡꯗ ꯇꯥꯈꯤꯕ ꯁꯤꯡꯖꯪ ꯑꯗꯨꯒꯤ ꯃꯥꯏꯀꯩ ꯌꯦꯡꯗꯨꯅ ꯀꯞꯅ ꯀꯞꯅ ꯌꯦꯡꯗꯨꯅ ꯂꯩꯔꯝꯃꯤ꯫ ꯅꯨꯄꯥ ꯑꯗꯨꯗꯤ ꯁꯤꯡꯖꯪ ꯑꯃ ꯂꯩꯕ ꯉꯝꯕ ꯃꯤꯁꯨ ꯑꯣꯏꯔꯝꯗꯦ꯫ ꯏꯁꯤꯡꯗ ꯇꯥꯈꯤꯕ ꯁꯤꯡꯖꯪ ꯑꯗꯨꯅ ꯁꯤꯡ ꯆꯜꯂꯒ ꯃꯃꯥ ꯃꯄꯥ ꯅꯨꯄꯤ ꯃꯆꯥ ꯊꯥꯛꯂꯤꯕꯅꯤ꯫ ꯑꯁꯨꯝ ꯇꯧꯗꯨꯅ ꯅꯨꯄꯥ ꯑꯗꯨ ꯃꯈꯣꯟ ꯊꯣꯛꯈꯩ ꯀꯞꯇꯨꯅ ꯄꯨꯈ꯭ꯔꯤ ꯃꯄꯥꯟꯗꯨꯗ ꯐꯝꯗꯨꯅ ꯂꯩꯔꯝꯃꯤ꯫ ꯃꯍꯥꯛꯅ ꯊꯋꯥꯏ ꯅꯨꯡꯉꯥꯏꯇꯅ ꯀꯞꯄꯗꯨ ꯎꯕꯗ ꯄꯨꯈ꯭ꯔꯤ ꯑꯗꯨꯗ ꯂꯩꯔꯤꯕ ꯂꯥꯏ ꯑꯃꯅ ꯏꯁꯤꯡ ꯃꯅꯨꯡꯗꯒꯤ ꯐꯥꯎꯒꯠꯂꯛꯂꯒ ꯀꯞꯂꯤꯕ ꯅꯨꯄꯥ ꯑꯗꯨꯗ ꯑꯁꯨꯝꯅ ꯍꯪꯂꯝꯃꯤ, "ꯍꯦ ꯅꯨꯄꯥ, ꯅꯪꯅ ꯑꯗꯨꯛ ꯊꯋꯥꯏ ꯅꯨꯡꯉꯥꯏꯇꯅ ꯀꯞꯂꯤꯕꯗꯨ ꯀꯔꯤꯒꯤꯅꯣ?" ꯅꯨꯄꯥ ꯑꯗꯨꯅ, "ꯍꯦ ꯏꯁꯣꯔ, ꯑꯩꯒꯤ ꯈꯨꯠꯇ ꯈꯨꯠꯂꯥꯏ ꯑꯣꯏꯔꯤꯕ ꯁꯤꯡꯖꯪ ꯑꯗꯨꯕꯨ ꯎꯖꯥꯎ ꯑꯁꯤ ꯌꯥꯟꯕꯗ ꯄꯥꯏꯊꯣꯛꯈꯤꯗꯨꯅ ꯏꯁꯤꯡ ꯃꯅꯨꯡꯗ ꯇꯥꯁꯤꯟꯈꯔꯦ꯫ ꯁꯤꯡꯖꯪ ꯑꯗꯨꯅ ꯁꯤꯡ ꯆꯜꯂꯨꯔꯒ ꯏꯃꯥ ꯏꯄꯥ ꯏꯆꯥ ꯄꯨꯝꯅꯃꯛ ꯊꯥꯛꯆꯔꯤꯕꯅꯤ꯫ ꯃꯔꯝ ꯑꯗꯨꯅ ꯑꯩ ꯀꯞꯆꯔꯝꯂꯤꯕꯅꯤ꯫ ꯑꯗꯨꯗꯤ ꯐꯔꯦ, ꯅꯪꯒꯤ ꯁꯤꯡꯖꯪ ꯑꯗꯨ ꯑꯩ ꯍꯧꯖꯤꯛ ꯏꯁꯤꯡ ꯃꯅꯨꯡ ꯑꯁꯤꯗꯒꯤ ꯂꯧꯈꯠꯄꯤꯔꯛꯂꯒꯦ." ꯑꯁꯤ ꯍꯥꯏꯔꯒ ꯂꯥꯏ ꯑꯗꯨ ꯏꯁꯤꯡ ꯃꯅꯨꯡꯗ ꯂꯨꯞꯊꯈꯤ꯫ ꯂꯥꯏ ꯑꯗꯨꯅ ꯈꯜꯂꯤ ꯅꯨꯄꯥ ꯑꯁꯤ ꯃꯕꯨꯛꯆꯦꯜ ꯁꯦꯡꯕꯔꯥ ꯁꯦꯡꯗꯕꯔꯥ ꯈꯪꯗꯣꯛꯂꯒꯦ ꯍꯥꯏꯅ ꯃꯍꯥꯛꯀꯤ ꯋꯥꯈꯜꯗ ꯆꯞ ꯌꯨꯡꯅ ꯈꯜꯂꯤ꯫ ꯉꯥꯏꯍꯥꯛ ꯂꯩꯔꯒ ꯂꯥꯏ ꯑꯗꯨꯅ ꯄ꯭ꯔꯤꯊꯤꯒꯤ ꯁꯤꯡꯖꯪ ꯑꯃ ꯄꯥꯏꯗꯨꯅ ꯏꯁꯤꯡ ꯃꯅꯨꯡꯗꯒꯤ ꯐꯥꯎꯒꯠꯂꯛꯏ꯫ "ꯍꯦ ꯅꯨꯄꯥ, ꯃꯁꯤ ꯅꯪꯒꯤ ꯃꯥꯡꯈꯤꯕ ꯁꯤꯡꯖꯪꯗꯨ ꯃꯥꯟꯕ꯭ꯔꯥ ꯌꯦꯡꯉꯨ." "ꯍꯦ ꯏꯁꯣꯔ, ꯃꯗꯨꯗꯤ ꯑꯩꯒꯤ ꯁꯤꯡꯖꯪ ꯅꯠꯇꯦ, ꯃꯗꯨꯗꯤ ꯄ꯭ꯔꯤꯊꯤꯒꯤ ꯁꯤꯡꯖꯪꯅꯤ." ꯑꯁꯨꯝꯅ ꯈꯨꯝꯂꯝꯃꯤ꯫ "ꯑꯗꯨꯗꯤ ꯅꯪꯒꯤ ꯁꯤꯡꯖꯪꯗꯨ ꯑꯩ ꯑꯃꯨꯛ ꯊꯤꯔꯨꯈꯤꯒꯦ." ꯑꯁꯨꯝꯅ ꯍꯥꯏꯔꯝꯂꯒ ꯏꯁꯤꯡ ꯃꯅꯨꯡꯗ ꯑꯃꯨꯛ ꯂꯨꯞꯊꯈꯤꯔꯝꯃꯤ꯫ ꯉꯥꯏꯍꯥꯛ ꯂꯩꯔꯒ ꯂꯥꯏ ꯑꯗꯨꯅ ꯀꯣꯔꯤꯒꯤ ꯁꯤꯡꯖꯪ ꯑꯃ ꯑꯃꯨꯛ ꯄꯥꯏꯔꯒ ꯏꯁꯤꯡ ꯃꯅꯨꯡꯗꯒꯤ ꯀꯥꯈꯠꯂꯛꯏ꯫ "ꯍꯦ ꯅꯨꯄꯥ, ꯃꯁꯤ ꯅꯪꯒꯤ ꯃꯥꯡꯈꯤꯕ ꯁꯤꯡꯖꯪꯗꯨ ꯃꯥꯟꯕ꯭ꯔꯥ ꯌꯦꯡꯉꯨ." ꯅꯨꯄꯥ ꯑꯗꯨꯅ, "ꯍꯦ ꯏꯁꯣꯔ, ꯃꯗꯨꯁꯨ ꯑꯩꯒꯤ ꯁꯤꯡꯖꯪ ꯅꯠꯇꯦ, ꯃꯗꯨꯗꯤ ꯀꯣꯔꯤꯒꯤ ꯁꯤꯡꯖꯪꯅꯤ." ꯑꯁꯨꯝꯅ ꯑꯃꯨꯛ ꯈꯨꯝꯂꯝꯃꯤ꯫ ꯂꯥꯏ ꯑꯗꯨ ꯑꯃꯨꯛ ꯂꯨꯞꯊꯈꯤ꯫ ꯉꯥꯏꯍꯥꯛ ꯂꯩꯔꯒ ꯂꯨꯄꯥꯒꯤ ꯁꯤꯡꯖꯪ ꯑꯃ ꯑꯃꯨꯛ ꯄꯥꯏꯔꯒ ꯀꯥꯈꯠꯂꯛꯈꯤ꯫ "ꯍꯦ ꯅꯨꯄꯥ, ꯃꯁꯤ ꯅꯪꯒꯤ ꯃꯥꯡꯈꯤꯕ ꯁꯤꯡꯖꯪꯗꯨ ꯃꯥꯟꯕ꯭ꯔꯥ ꯌꯦꯡꯉꯨ." "ꯍꯦ ꯏꯁꯣꯔ, ꯃꯗꯨ ꯑꯩꯒꯤ ꯁꯤꯡꯖꯪ ꯅꯠꯇꯦ, ꯃꯗꯨꯗꯤ ꯂꯨꯄꯥꯒꯤ ꯁꯤꯡꯖꯪꯅꯤ꯫ ꯑꯩꯒꯤ ꯁꯤꯡꯖꯪꯗꯤ ꯑꯗꯨꯒꯨꯝꯅ ꯁꯤꯡꯖꯪ ꯅꯠꯆꯗꯦ." ꯑꯁꯨꯝꯅ ꯑꯃꯨꯛ ꯈꯨꯝꯂꯛꯈꯤ꯫ ꯂꯥꯏ ꯑꯗꯨ ꯑꯃꯨꯛ ꯂꯨꯞꯊꯈꯤꯗꯨꯅ ꯉꯥꯏꯍꯥꯛ ꯂꯩꯔꯒ ꯁꯅꯥꯒꯤ ꯁꯤꯡꯖꯪ ꯑꯃ ꯑꯃꯨꯛ ꯄꯥꯏꯔꯒ ꯀꯥꯈꯠꯂꯛꯈꯤ꯫ "ꯍꯦ ꯅꯨꯄꯥ, ꯃꯁꯤ ꯅꯪꯒꯤ ꯃꯥꯡꯈꯤꯕ ꯁꯤꯡꯖꯪꯗꯨ ꯃꯥꯟꯕ꯭ꯔꯥ ꯑꯃꯨꯛꯇ ꯌꯦꯡꯉꯨ." ꯅꯨꯄꯥ ꯑꯗꯨꯅ ꯁꯅꯥꯒꯤ ꯁꯤꯡꯖꯪ ꯑꯗꯨ ꯎꯕꯗ ꯅꯨꯄꯥ ꯑꯗꯨ ꯉꯥꯏꯍꯥꯛ ꯋꯥꯈꯜ ꯈꯜꯂꯝꯃꯤ, ꯁꯅꯥꯒꯤ ꯁꯤꯡꯖꯪ ꯑꯁꯤ ꯂꯧꯍꯧꯔꯁꯤꯔꯥ ꯍꯥꯏꯅ꯫ ꯑꯗꯨꯕꯨ ꯃꯄꯨꯟꯁꯤꯗ ꯑꯣꯏꯗꯕ ꯉꯥꯡꯕ ꯍꯩꯇꯕ, ꯃꯁꯥꯒꯤ ꯍꯨꯃꯥꯡ ꯃꯃꯜꯅ ꯇꯥꯟꯖꯕ, ꯂꯟ ꯊꯨꯝ ꯈꯛꯇꯃꯛ ꯄꯦꯟꯖꯕ ꯃꯤꯁꯛ ꯑꯣꯏꯔꯝꯃꯤ ꯃꯍꯥꯛꯇꯤ꯫ ꯃꯗꯨꯅ, "ꯍꯦ ꯏꯁꯣꯔ, ꯃꯗꯨ ꯑꯩꯒꯤ ꯁꯤꯡꯖꯪ ꯅꯠꯆꯗꯦ, ꯃꯗꯨꯗꯤ ꯁꯅꯥꯒꯤ ꯁꯤꯡꯖꯪꯅꯤ꯫ ꯂꯥꯏꯔꯕ ꯑꯩꯒꯤ ꯑꯗꯨꯒꯨꯝꯕ ꯁꯤꯡꯖꯪ ꯂꯩꯖꯗꯦ." ꯑꯁꯨꯝꯅ ꯈꯨꯝꯂꯝꯃꯤ꯫ ꯅꯨꯄꯥ ꯑꯗꯨꯒꯤ ꯋꯥ ꯑꯗꯨ ꯇꯥꯕꯗ ꯂꯥꯏ ꯑꯗꯨ ꯑꯁꯨꯛꯀꯤ ꯃꯇꯤꯛ ꯍꯔꯥꯎꯔꯝꯈꯤ꯫ ꯂꯥꯏ ꯑꯗꯨꯅ, "ꯅꯨꯄꯥ, ꯅꯪꯒꯤ ꯁꯤꯡꯖꯪ ꯑꯗꯨ ꯉꯁꯥꯏꯅ ꯐꯪꯂꯕꯅꯤ꯫ ꯅꯪꯒꯤ ꯄꯨꯛꯆꯦꯜꯕꯨ ꯌꯦꯡꯒꯦ ꯈꯟꯗꯨꯅ ꯅꯃꯥꯡꯗ ꯁꯤꯡꯖꯪꯁꯤꯡ ꯑꯁꯤ ꯄꯨꯊꯣꯔꯛꯄꯅꯤ꯫ ꯅꯪꯒꯤ ꯄꯨꯛꯆꯦꯜ ꯑꯗꯨꯕꯨ ꯑꯩꯅ ꯄꯦꯜꯂꯦ꯫ ꯃꯔꯝ ꯑꯗꯨꯅ ꯁꯅꯥꯒꯤ ꯁꯤꯡꯖꯪ ꯑꯁꯤꯃꯒ ꯅꯪꯒꯤ ꯃꯥꯡꯈꯤꯕ ꯁꯤꯡꯖꯪ ꯑꯁꯤꯃꯒ ꯄꯤꯔꯕꯅꯤ." ꯑꯁꯤ ꯍꯥꯏꯔꯗꯨꯅ ꯁꯅꯥꯒꯤ ꯁꯤꯡꯖꯪ ꯑꯗꯨꯃꯒ ꯃꯍꯥꯛꯀꯤ ꯁꯤꯡꯖꯪ ꯑꯗꯨꯃꯒ ꯄꯤꯔꯝꯂꯒ ꯂꯥꯏ ꯑꯗꯨ ꯏꯁꯤꯡ ꯃꯅꯨꯡꯗ ꯑꯃꯨꯛ ꯂꯨꯞꯊꯈꯤꯔꯝꯃꯤ꯫ ꯅꯨꯄꯥ ꯑꯗꯨꯅ ꯁꯤꯡꯖꯪ ꯑꯅꯤ ꯑꯗꯨ ꯄꯥꯏꯗꯨꯅ ꯃꯌꯨꯝꯗ ꯍꯔꯥꯎꯅ ꯍꯜꯂꯛꯈꯤꯔꯝꯃꯤ꯫ ꯃꯌꯨꯝ ꯌꯧꯔꯒ ꯏꯃꯨꯡꯒꯤ ꯃꯤꯁꯤꯡꯗꯨꯗ ꯋꯥꯔꯤ ꯑꯗꯨ ꯁꯤꯠ ꯅꯥꯟꯅ ꯇꯝꯂꯝꯃꯤ꯫ ꯇꯥꯟꯖꯥ ꯑꯗꯨꯗ ꯌꯨꯝꯊꯪꯅꯕꯗ ꯂꯩꯕ ꯅꯨꯄꯥ ꯑꯃꯅ,
ꯃꯣꯏꯅ ꯉꯁꯤ ꯌꯥꯝ ꯍꯔꯥꯎꯔꯤꯁꯤ ꯀꯔꯤꯒꯤꯅꯣ? ꯃꯈꯣꯏꯅ ꯁꯥꯟꯅꯔꯤꯕ ꯋꯥꯔꯤꯁꯤ ꯂꯨꯝꯃꯒ ꯇꯥꯊꯣꯛꯀꯦ꯫ ꯑꯁꯨꯝꯅ ꯂꯨꯝꯃꯒ ꯇꯥꯔꯝꯃꯤ, ꯃꯗꯨꯒ ꯃꯥꯁꯨ ꯁꯅꯥꯒꯤ ꯁꯤꯡꯖꯪ ꯑꯗꯨ ꯂꯧꯗꯕ ꯌꯥꯗꯦ ꯍꯥꯏꯅ ꯈꯟꯈꯤꯔꯝꯃꯤ꯫ ꯑꯌꯨꯛ ꯉꯟꯇꯥ ꯍꯧꯒꯠꯂꯗꯨꯅ ꯅꯨꯄꯥ ꯑꯗꯨꯅ ꯁꯅꯥꯒꯤ ꯁꯤꯡꯖꯪ ꯂꯧꯕ ꯆꯠꯈꯔꯦ꯫ ꯉꯁꯥꯏꯗꯤ ꯄꯨꯈ꯭ꯔꯤ ꯑꯆꯧꯕꯗꯨꯒꯤ ꯃꯅꯥꯛꯇ ꯌꯧꯔꯦ, ꯑꯗꯨꯒ ꯃꯥꯅ ꯄꯨꯔꯛꯂꯤꯕ ꯁꯤꯡꯖꯪ ꯑꯗꯨ ꯄꯨꯈ꯭ꯔꯤ ꯑꯗꯨꯗ ꯊꯥꯗꯈ꯭ꯔꯦ, ꯑꯗꯨꯒ ꯐꯝꯗꯨꯅ ꯀꯞꯁꯤꯟꯅꯔꯒ ꯂꯩꯔꯦ꯫ ꯉꯥꯏꯍꯥꯛ ꯂꯩꯔꯒ ꯏꯁꯤꯡ ꯑꯗꯨꯗ ꯂꯩꯕ ꯂꯥꯏ ꯑꯗꯨ ꯐꯥꯎꯒꯠꯂꯛꯂꯝꯃꯤ, ꯍꯥꯟꯅꯒꯨꯝ ꯆꯞ ꯃꯥꯟꯅꯅ꯫ "ꯍꯦ ꯅꯨꯄꯥ, ꯅꯪꯅ ꯑꯗꯨꯛ ꯊꯋꯥꯏ ꯅꯨꯡꯉꯥꯏꯇꯅ ꯀꯞꯂꯤꯕꯗꯨ ꯀꯔꯤꯒꯤꯅꯣ?" ꯅꯨꯄꯥ ꯑꯗꯨꯅ, "ꯍꯦ ꯏꯁꯣꯔ, ꯑꯩꯒꯤ ꯈꯨꯠꯁꯨ ꯈꯨꯠꯂꯥꯏ ꯑꯣꯏꯔꯤꯕ ꯁꯤꯡꯖꯪ ꯑꯗꯨꯕꯨ ꯎꯖꯥꯎ ꯑꯁꯤ ꯌꯥꯟꯕꯗ ꯄꯥꯏꯊꯣꯛꯈꯤꯗꯨꯅ ꯏꯁꯤꯡ ꯃꯅꯨꯡꯗ ꯇꯥꯁꯤꯟꯈ꯭ꯔꯦ꯫ ꯃꯔꯝ ꯑꯗꯨꯅ ꯑꯩ ꯊꯋꯥꯏ ꯅꯨꯡꯉꯥꯏꯇꯅ ꯀꯞꯂꯤꯕꯅꯤ꯫ ꯑꯗꯨꯗꯤ ꯅꯪꯒꯤ ꯁꯤꯡꯖꯪ ꯑꯗꯨ ꯏꯁꯤꯡ ꯃꯅꯨꯡ ꯑꯁꯤꯗꯒꯤ ꯑꯩ ꯂꯧꯈꯠꯄꯤꯔꯒꯦ." ꯑꯁꯤ ꯍꯥꯏꯔꯗꯨꯅ ꯍꯥꯟꯅꯒꯨꯝ ꯆꯞ ꯃꯥꯟꯅꯅ ꯏꯁꯤꯡ ꯃꯅꯨꯡꯗ ꯂꯨꯞꯊꯈꯤꯔꯝꯃꯤ꯫ ꯂꯥꯏ ꯑꯗꯨꯅ ꯈꯜꯂꯤ, ꯅꯨꯄꯥ ꯑꯁꯤ ꯃꯕꯨꯛꯆꯦꯜ ꯁꯦꯡꯕꯔꯥ ꯁꯦꯡꯗꯕꯔꯥ ꯈꯪꯗꯣꯛꯂꯒꯦ ꯍꯥꯏꯅ ꯑꯃꯨꯛꯁꯨ ꯈꯜꯂꯤ꯫ ꯉꯥꯏꯍꯥꯛ ꯂꯩꯔꯒ ꯂꯥꯏ ꯑꯗꯨꯅ ꯅꯨꯄꯥ ꯑꯗꯨꯒꯤ ꯁꯤꯡꯖꯪ ꯑꯗꯨꯕꯨ パꯏꯗꯨꯅ ꯏꯁꯤꯡ ꯃꯅꯨꯡꯗꯒꯤ ꯐꯥꯎꯒꯠꯂꯛꯏ꯫ "ꯍꯦ ꯅꯨꯄꯥ, ꯃꯁꯤ ꯅꯪꯒꯤ ꯃꯥꯡꯈꯤꯕ ꯁꯤꯡꯖꯪꯗꯨ ꯃꯥꯟꯕ꯭ꯔꯥ ꯌꯦꯡꯉꯨ." ꯅꯨꯄꯥ ꯑꯗꯨꯅ, "ꯍꯦ ꯏꯁꯣꯔ, ꯃꯗꯨ ꯑꯩꯒꯤ ꯁꯤꯡꯖꯪ ꯅꯠꯇꯦ." ꯑꯁꯨꯝꯅ ꯈꯨꯝꯂꯝꯃꯤ꯫ ꯂꯥꯏ ꯑꯗꯨꯅ ꯅꯨꯄꯥ ꯑꯁꯤ ꯑꯣꯏꯗꯕ ꯉꯥꯡꯉꯤ ꯈꯪꯂꯗꯨꯅ ꯀꯣꯔꯤꯒ ꯄꯥꯒꯒꯤ ꯁꯤꯡꯖꯪ ꯑꯗꯨꯁꯨ ꯑꯃꯨꯛ ꯄꯨꯈꯠꯇꯨꯅ ꯍꯪꯂꯝꯃꯤ, ꯃꯗꯨꯁꯨ ꯃꯍꯥꯛꯀꯤ ꯅꯠꯇꯦ ꯍꯥꯏꯅ ꯄꯨꯝꯅꯃꯛ ꯍꯥꯏꯔꯝꯃꯤ꯫ ꯏꯔꯣꯏ ꯂꯣꯏꯕꯗ ꯁꯅꯥꯒꯤ ꯁꯤꯡꯖꯪ ꯑꯗꯨ ꯄꯨꯈꯠꯇꯨꯅ ꯍꯪꯉꯤ, "ꯍꯦ ꯅꯨꯄꯥ, ꯃꯁꯤ ꯅꯪꯒꯤ ꯃꯥꯡꯈꯤꯕ ꯁꯤꯡꯖꯪꯗꯨ ꯃꯥꯟꯕ꯭ꯔꯥ ꯌꯦꯡꯉꯨ." ꯅꯨꯄꯥ ꯑꯗꯨꯅ, "ꯍꯦ ꯏꯁꯣꯔ, ꯃꯗꯨ ꯑꯩꯒꯤ ꯁꯤꯡꯖꯪꯅꯤ, ꯑꯩꯉꯣꯟꯗ ꯄꯤꯕꯤꯔꯛꯑꯣ, ꯑꯩꯅ ꯄꯣꯔꯛꯄ ꯁꯤꯡꯖꯪꯅꯤ." ꯅꯨꯄꯥ ꯑꯗꯨꯒꯤ ꯋꯥꯗꯨ ꯇꯥꯕꯗ ꯂꯥꯏ ꯑꯗꯨ ꯌꯥꯝꯅ ꯁꯥꯎꯔꯝꯃꯤ꯫ ꯂꯥꯏ ꯑꯗꯨꯅ, "ꯍꯦ ꯆꯤꯟꯊꯤꯕ, ꯅꯪꯒꯤꯁꯨ ꯅꯠꯇꯕ ꯁꯤꯡꯖꯪꯁꯤꯕꯨ ꯅꯪꯒꯤꯅꯤ ꯍꯥꯏꯖꯤꯟꯕ! ꯅꯪꯒꯤ ꯑꯁꯦꯡꯕ ꯁꯤꯡꯖꯪꯁꯨ ꯄꯤꯔꯣꯏ" ꯍꯥꯏꯔꯝꯂꯒ ꯂꯥꯏ ꯑꯗꯨ ꯂꯨꯞꯊꯈꯤꯔꯝꯃꯤ꯫ ꯑꯁꯨꯝ ꯇꯧꯗꯨꯅ ꯅꯨꯄꯥ ꯑꯗꯨ ꯀꯞꯇꯨꯅ ꯃꯌꯨꯝꯗ ꯍꯜꯂꯛꯈꯤ꯫ ꯑꯣꯏꯗꯕ ꯉꯥꯡꯕꯒꯤ ꯃꯁꯥꯒꯤ ꯁꯤꯡꯖꯪꯁꯨ ꯐꯪꯈꯤꯔꯝꯗꯦ꯫ ꯁꯣꯝꯗꯅ ꯄꯨꯛꯆꯦꯜ ꯁꯦꯡꯕ ꯅꯨꯄꯥ ꯑꯗꯨꯗꯤ ꯁꯅꯥꯒꯤ ꯁꯤꯡꯖꯪ ꯑꯗꯨ ꯐꯪꯕꯗꯒꯤ ꯅꯨꯡꯉꯥꯏ ꯌꯥꯏꯐꯅ ꯄꯥꯟꯕ ꯍꯥꯏꯕꯗꯨ ꯑꯣꯏꯈꯤꯔꯝꯃꯤ꯫